ꯏꯝꯐꯥꯜ ꯎꯈ꯭ꯔꯨꯜ ꯂꯝꯕꯤꯁꯨ ꯀꯨꯀꯤꯅ ꯊꯠꯈꯤꯕꯗꯒꯤ ꯃꯩꯁꯥ ꯂꯥꯡꯅꯔꯦ꯫ ꯁꯤꯅꯥ ꯀꯩꯊꯦꯜ ꯃꯥꯏꯀꯩꯗ RPG ꯌꯥꯎꯅ ꯑꯀꯟꯕ ꯃꯑꯣꯡꯗ ꯅꯣꯡꯃꯩ ꯀꯥꯞꯅꯈ꯭ꯔꯦ꯫ ꯏꯝꯐꯥꯜ ꯗꯤꯃꯥꯄꯨꯔ ꯂꯝꯕꯤ ꯈꯛꯇ ꯅꯠꯇꯅ ꯏꯝꯐꯥꯜ ꯎꯈ꯭ꯔꯨꯜ ꯂꯝꯕꯤꯁꯨ ꯀꯨꯀꯤꯅ ꯊꯠꯈꯤꯕꯗꯒꯤ ꯂꯝꯕꯤ ꯑꯁꯤꯗ ꯂꯝꯕꯤ ꯆꯠꯊꯣꯛ ꯆꯠꯁꯤꯟ ꯇꯧꯕꯗ ꯈꯨꯗꯣꯡ ꯆꯥꯗꯕꯇ ꯅꯠꯇꯅ ꯇꯥꯡꯈꯨꯜ ꯀꯥꯡꯕꯨꯗ ꯌꯥꯝꯅ ꯆꯥꯎꯅ ꯃꯩꯁꯥ ꯂꯥꯡꯅꯕꯒꯤ ꯊꯧꯗꯣꯛ ꯊꯣꯔꯛꯂꯦ꯫ ꯑꯃꯔꯣꯝꯗ ꯁꯤꯅꯥ ꯀꯩꯊꯦꯜ ꯃꯥꯏꯀꯩꯔꯣꯝꯗ ꯉꯔꯥꯡ ꯅꯨꯃꯤꯠ ꯆꯨꯞꯄ ꯑꯃ RPG ꯌꯥꯎꯅ ꯑꯀꯟꯕ ꯃꯑꯣꯡꯗ ꯅꯣꯡꯃꯩ ꯀꯥꯞꯅꯈ꯭ꯔꯦ꯫ ꯃꯥꯏꯀꯩ ꯑꯗꯣꯝꯗꯒꯤ ꯐꯪꯕ ꯄꯥꯎꯅ ꯍꯥꯏ, ꯅꯣꯡꯃꯩ ꯀꯥꯞꯅꯕꯒꯤ ꯊꯧꯗꯣꯛ ꯂꯦꯞꯇꯅ ꯊꯣꯛꯂꯛꯄꯗꯒꯤ ꯏꯝꯐꯥꯜ ꯎꯈ꯭ꯔꯨꯜ ꯂꯝꯕꯤꯗ ꯇꯉꯥꯏ ꯐꯗꯅ ꯆꯪꯗꯕ ꯌꯥꯗ꯭ꯔꯕ ꯄꯣꯠꯂꯝ ꯀꯌꯥꯃꯔꯨꯝ ꯅꯨꯃꯤꯠ 11ꯅꯤ ꯍꯦꯟꯅ ꯂꯝꯈꯥꯡꯗ ꯄꯟꯗꯨꯅ ꯂꯩꯔꯦ꯫ ꯂꯝꯕꯤ ꯄꯔꯤꯡ ꯑꯁꯤꯗ ꯆꯦꯜꯂꯤꯕ ꯇ꯭ꯔꯛ ꯀꯌꯥꯃꯔꯨꯝ ꯌꯥꯏꯉꯪꯄꯣꯛꯄꯤ ꯄꯨꯂꯤꯁ ꯁ꯭ꯇꯦꯁꯟ ꯃꯅꯥꯛꯇ ꯄꯟꯗꯨꯅ ꯂꯩꯔꯤ꯫ ꯐꯨꯗ ꯀꯣꯔꯄꯣꯔꯦꯁꯟ ꯑꯣꯐ ꯏꯟꯗꯤꯌꯥ ꯑꯃꯗꯤ ꯏꯟꯗꯤꯌꯟ ꯑꯣꯏꯜꯅꯆꯤꯡꯕ ꯑꯦꯖꯦꯟꯁꯤ ꯀꯌꯥꯒꯤ ꯇ꯭ꯔꯛ ꯄꯨꯝꯅꯃꯛ ꯁꯦꯀ꯭ꯌꯨꯔꯤꯇꯤꯒꯤ ꯑꯣꯏꯕ ꯃꯔꯝꯗꯒꯤ ꯂꯝꯕꯤ ꯄꯔꯤꯡ ꯑꯁꯤꯗ ꯆꯦꯟꯕ ꯉꯝꯈꯤꯗꯕꯅꯤ꯫ ꯂꯩꯉꯥꯛꯅ ꯍꯤꯔꯝ ꯑꯁꯤꯒꯤ ꯃꯇꯥꯡꯗ ꯃꯊꯧ ꯇꯥꯕ ꯊꯕꯛ ꯊꯧꯔꯝꯁꯤꯡ ꯂꯧꯈꯠꯂꯛꯇꯕꯕꯨ ꯇ꯭ꯔꯛ ꯗ꯭ꯔꯥꯏꯚꯔꯁꯤꯡꯅ ꯄꯦꯟꯗꯕ ꯐꯣꯡꯗꯣꯛꯈꯤ꯫ ꯇ꯭ꯔꯛꯇ ꯄꯨꯔꯤꯕ ꯄꯣꯠꯆꯩꯁꯤꯡ ꯅꯣꯡ ꯆꯨꯔꯛꯄꯅ ꯃꯔꯝ ꯑꯣꯏꯔꯒ ꯑꯃꯥꯡ ꯑꯇꯥ ꯊꯣꯛꯂꯒꯗ꯭ꯔꯥ ꯍꯥꯏꯅ ꯗ꯭ꯔꯥꯏꯚꯔ ꯀꯌꯥꯃꯔꯨꯝꯅ ꯅꯨꯡꯅꯥꯡꯕ ꯐꯣꯡꯗꯣꯛꯅꯔꯛꯈꯤ꯫ ꯁꯦꯀ꯭ꯌꯨꯔꯤꯇꯤ ꯐꯣꯔꯁꯁꯤꯡꯅ ꯃꯇꯤꯛ ꯆꯥꯕ ꯆꯦꯛꯁꯤꯟ ꯊꯧꯔꯥꯡ ꯂꯧꯈꯠꯀꯅꯤ ꯍꯥꯏꯅ ꯀꯌꯥꯔꯛ ꯍꯟꯅ ꯊꯥꯖꯕ ꯄꯤꯔꯛꯈ꯭ꯔꯕꯁꯨ, ꯍꯧꯖꯤꯛ ꯐꯥꯎꯕꯒꯤ ꯑꯣꯏꯅꯗꯤ ꯇ꯭ꯔꯛꯁꯤꯡꯗ ꯈꯨꯗꯣꯡꯊꯤꯕ ꯅꯪꯍꯟꯗꯅꯕ ꯊꯧꯔꯥꯡ ꯂꯧꯈꯠꯄ ꯂꯩꯇꯦ ꯍꯥꯏꯔꯤ꯫ ꯐꯦꯕ꯭ꯔꯨꯋꯥꯔꯤ 8ꯗ ꯂꯤꯇꯥꯟ ꯚꯤꯂꯦꯖꯀꯤ ꯃꯐꯝ ꯈꯔꯗ ꯌꯨꯝ ꯃꯩ ꯊꯥꯕꯒꯤ ꯊꯧꯗꯣꯛ ꯊꯣꯛꯈ꯭ꯔꯕ ꯃꯇꯨꯡꯗ, ꯇꯣꯉꯥꯟ ꯇꯣꯉꯥꯟꯕ ꯀꯨꯀꯤ ꯑꯣꯔꯒꯅꯥꯏꯖꯦꯁꯟꯁꯤꯡꯅ ꯂꯝꯕꯤ ꯊꯤꯡꯈꯤꯕꯅ ꯂꯝꯕꯤ ꯄꯔꯤꯡ ꯑꯁꯤꯗ ꯇꯉꯥꯏ ꯐꯗꯅ ꯆꯪꯗꯕ ꯌꯥꯗ꯭ꯔꯕ ꯄꯣꯠꯆꯩꯁꯤꯡ ꯍꯣꯟꯗꯣꯛ ꯍꯣꯟꯖꯤꯟ ꯇꯧꯔꯤꯕ ꯇ꯭ꯔꯛ ꯄꯨꯝꯅꯃꯛ ꯆꯦꯟꯕ ꯉꯝꯗꯅ ꯂꯥꯛꯈꯤ꯫ ꯆꯩꯔꯛꯁꯤꯗ ꯀꯨꯀꯤ ꯃꯤꯂꯤꯇꯦꯟꯠꯁꯤꯡꯅ ꯎꯈ꯭ꯔꯨꯜ ꯗꯤꯁꯇ꯭ꯔꯤꯛꯀꯤ ꯁꯤꯅꯥ ꯀꯩꯊꯦꯜꯗ RPG ꯌꯥꯎꯅ ꯑꯐꯕ ꯃꯈꯜꯒꯤ ꯈꯨꯠꯂꯥꯏꯁꯤꯡ ꯁꯤꯖꯤꯟꯅꯗꯨꯅ ꯑꯦꯇꯦꯛ ꯆꯠꯊꯔꯛꯈ꯭ꯔꯦ꯫ ꯍꯧꯈꯤꯕ ꯁꯒꯣꯜꯁꯦꯟ ꯅꯨꯃꯤꯠꯀꯤ ꯅꯨꯃꯤꯗꯥꯡꯗ ꯀꯨꯀꯤ ꯃꯤꯂꯤꯇꯦꯟꯠꯁꯤꯡꯅ ꯃꯇꯤꯛ ꯃꯌꯥꯏ ꯂꯩꯔꯕ RPG ꯃꯉꯥ ꯀꯥꯞꯁꯤꯟꯗꯨꯅ ꯑꯦꯇꯦꯛ ꯆꯠꯊꯔꯛꯈꯤ ꯍꯥꯏꯔꯤ꯫ ꯁꯤꯅꯥ ꯀꯩꯊꯦꯜ ꯚꯤꯂꯦꯖ ꯑꯣꯊꯣꯔꯤꯇꯤꯅ ꯐꯣꯡꯗꯣꯔꯛꯈꯤꯕꯒꯤ ꯃꯇꯨꯡ ꯏꯟꯅ, ꯉꯔꯥꯡ ꯅꯨꯡꯊꯤꯜ ꯄꯨꯡ 3ꯗꯒꯤ ꯀꯨꯀꯤ ꯑꯃꯁꯨꯡ ꯅꯥꯒꯥꯒꯤ ꯃꯔꯛꯇ ꯑꯀꯟꯕ ꯃꯑꯣꯡꯗ ꯈꯨꯠ ꯊꯣꯛꯅꯗꯨꯅ ꯂꯥꯛꯂꯤ꯫ ꯅꯨꯃꯤꯗꯥꯡ ꯄꯨꯡ 8 ꯇꯥꯕꯗꯒꯤ ꯍꯧꯔꯒ ꯉꯁꯤ ꯑꯌꯨꯛ ꯑꯉꯟꯕ ꯐꯥꯎꯕ ꯀꯨꯀꯤ ꯃꯤꯂꯤꯇꯦꯟꯠꯁꯤꯡꯅ ꯉꯥꯏꯍꯥꯛ ꯉꯥꯏꯍꯥꯛ ꯀꯥꯟꯅꯔꯒ ꯅꯣꯡꯃꯩ ꯔꯥꯎꯟ ꯀꯌꯥꯃꯔꯨꯝ ꯀꯥꯞꯁꯤꯜꯂꯛꯈꯤ꯫ ꯀꯥꯡꯄꯣꯛꯄꯤ ꯁꯥꯏꯀꯨꯜ ꯃꯥꯏꯀꯩꯗ ꯂꯩꯔꯝꯕ ꯀꯨꯀꯤ ꯃꯤꯂꯤꯇꯦꯟꯠ ꯀꯌꯥꯃꯔꯨꯝ ꯁꯤꯅꯥ ꯀꯩꯊꯦꯜ ꯇꯝꯅ ꯆꯪꯂꯛꯄꯒꯤ ꯄꯥꯎ ꯐꯪꯂꯦ ꯍꯥꯏꯅ ꯚꯤꯂꯦꯖ ꯑꯣꯊꯣꯔꯤꯇꯤꯅ ꯐꯣꯡꯗꯣꯔꯛꯈꯤ꯫ CM ꯈꯦꯝꯆꯥꯟꯅ ꯍꯌꯦꯡ ꯒꯨꯋꯥꯍꯥꯇꯤꯗ ꯀꯨꯀꯤ-ꯖꯣ ꯀꯥꯎꯟꯁꯤꯜꯒꯤ ꯃꯤꯍꯨꯠꯁꯤꯡ ꯎꯅꯒꯗꯧꯔꯤ꯫ ꯃꯅꯤꯄꯨꯔꯗ ꯏꯪ ꯇꯞꯄ ꯐꯤꯕꯝ ꯑꯃ ꯂꯩꯍꯟꯅꯕꯒꯤ ꯄꯥꯟꯗꯝꯗ ꯍꯌꯦꯡ ꯆꯤꯐ ꯃꯤꯅꯤꯁꯇꯔ ꯌꯨꯝꯅꯥꯝ ꯈꯦꯝꯆꯥꯟꯅ ꯀꯨꯀꯤ-ꯖꯣꯒꯤ ꯃꯦꯝꯕꯔꯁꯤꯡꯒ ꯒꯨꯋꯥꯍꯥꯇꯤꯒꯤ ꯃꯤꯐꯝ ꯑꯃꯗ ꯎꯅꯒꯗꯧꯔꯤ꯫ ꯒꯨꯋꯥꯍꯥꯇꯤꯗ ꯋꯥꯔꯤ ꯁꯥꯟꯅꯅꯕꯒꯤꯗꯃꯛ ꯆꯤꯐ ꯃꯤꯅꯤꯁꯇꯔꯒꯤ ꯁꯦꯀ꯭ꯔꯦꯇꯔꯤ ꯅꯩꯂꯦꯟꯊꯥꯡ ꯇꯦꯂꯤꯟꯅ ꯀꯨꯀꯤ-ꯖꯣ ꯀꯥꯎꯟꯁꯤꯜꯒꯤ ꯆꯦꯌꯔꯃꯦꯟ ꯍꯦꯂꯤꯌꯥꯡꯊꯥꯡ ꯊꯥꯡꯂꯦꯠꯇ ꯍꯧꯈꯤꯕ ꯃꯥꯔꯆ 17ꯇ ꯆꯦꯔꯣꯜ ꯑꯃ ꯏꯈ꯭ꯔꯦ꯫ ꯆꯦꯔꯣꯜ ꯑꯗꯨꯗ ꯆꯤꯐ ꯃꯤꯅꯤꯁꯇꯔꯒ ꯀꯨꯀꯤ-ꯖꯣ ꯀꯥꯎꯟꯁꯤꯜꯒꯤ ꯃꯦꯝꯕꯔꯁꯤꯡꯒ ꯎꯅꯁꯤ ꯍꯥꯏꯅ ꯐꯣꯡꯗꯣꯛꯂꯤ꯫ ꯃꯍꯥꯛꯀꯤ ꯄꯥꯎꯖꯦꯜ ꯑꯁꯤ ꯀꯨꯀꯤ-ꯖꯣ ꯀꯥꯎꯟꯁꯤꯜꯒꯤ ꯃꯦꯝꯕꯔꯁꯤꯡꯗꯁꯨ ꯈꯪꯍꯟꯕꯒ ꯂꯣꯏꯅꯅ ꯁ꯭ꯇꯦꯠ ꯑꯁꯤꯗ ꯏꯪ ꯇꯞꯄ ꯑꯃꯁꯨꯡ ꯃꯍꯧꯁꯥꯒꯤ ꯐꯤꯕꯝꯗ ꯑꯃꯨꯛ ꯍꯟꯖꯤꯜꯂꯛꯅꯕ ꯋꯥꯔꯤ ꯁꯥꯟꯅꯁꯤ ꯍꯥꯏꯅꯁꯨ ꯐꯣꯡꯗꯣꯛꯂꯤ꯫ ꯃꯔꯛ ꯑꯁꯤꯗ ꯉꯁꯤ ꯏꯝꯐꯥꯜꯒꯤ ꯅ꯭ꯌꯨ ꯁꯤꯚꯤꯜ ꯁꯦꯀ꯭ꯔꯦꯇꯔꯤꯌꯦꯠꯇ ꯆꯤꯐ ꯃꯤꯅꯤꯁꯇꯔ ꯌꯨꯝꯅꯥꯝ ꯈꯦꯝꯆꯥꯟꯅ ꯆꯤꯌꯥꯔ ꯂꯧꯗꯨꯅ ꯂꯣ ꯑꯦꯟ ꯑꯣꯔꯗꯔꯒꯤ ꯃꯇꯥꯡꯗ ꯑꯋꯥꯡꯕ ꯊꯥꯛꯀꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯁ꯭ꯇꯦꯠ ꯑꯁꯤꯒꯤ ꯆꯤꯐ ꯁꯦꯀ꯭ꯔꯦꯇꯔꯤ P.K. Goyal, DGP Rajiv ꯑꯃꯁꯨꯡ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯍ ꯁꯔꯨꯛ ꯌꯥꯈꯤ꯫ ꯑꯁꯤꯒꯨꯝꯕ ꯃꯤꯐꯝ ꯑꯁꯤ ꯑꯅꯧꯕ ꯂꯩꯉꯥꯛ ꯑꯃ ꯂꯥꯛꯂꯕ ꯃꯇꯨꯡꯗ ꯈ꯭ꯋꯥꯏꯗꯒꯤ ꯏꯍꯥꯟ ꯍꯥꯟꯅ ꯄꯥꯡꯊꯣꯛꯄ ꯃꯤꯐꯝ ꯑꯣꯏꯒꯅꯤ꯫ ꯃꯤꯐꯝ ꯑꯗꯨꯒꯤ ꯃꯇꯥꯡꯗ ꯐꯪꯕ ꯄꯥꯎꯅ ꯍꯥꯏ, ꯏꯪ ꯇꯞꯄ ꯐꯤꯕꯝ ꯍꯟꯖꯤꯟꯍꯟꯗꯨꯅ ꯃꯅꯤꯄꯨꯔꯒꯤ ꯃꯐꯝ ꯄꯨꯝꯅꯃꯛꯇ ꯆꯥꯎꯈꯠ ꯊꯧꯔꯥꯡ ꯄꯥꯏꯈꯠꯅꯕꯒꯤ ꯃꯇꯥꯡꯗ ꯃꯄꯨꯡ ꯑꯣꯏꯅ ꯈꯟꯅꯈꯤ꯫ ꯑꯅꯥꯜꯒꯤ ꯚꯤꯂꯦꯖ ꯆꯤꯐ ꯍꯥꯠꯅꯕ ꯍꯣꯠꯅꯔꯝꯂꯦ, ꯃꯍꯥꯛꯀꯤ ꯅꯨꯄꯤꯗꯤ ꯐꯥꯔꯒ ꯄꯨꯈ꯭ꯔꯦ꯫ ꯀꯨꯀꯤ ꯈꯨꯠꯂꯥꯏ ꯄꯥꯏꯕꯁꯤꯡꯅ ꯉꯔꯥꯡ ꯅꯨꯃꯤꯗꯥꯡ ꯄꯨꯡ 7 ꯔꯣꯝ ꯇꯥꯕꯗ ꯑꯅꯥꯜꯒꯤ ꯚꯤꯂꯦꯖ ꯆꯤꯐ ꯁꯨꯡꯄꯤ ꯉꯝꯔꯨꯝ ꯍꯥꯠꯅꯕ ꯍꯣꯠꯅꯔꯝꯕꯒ ꯂꯣꯏꯅꯅ ꯃꯍꯥꯛꯀꯤ ꯂꯣꯏꯅꯕꯤ ꯐꯥꯔꯒ ꯄꯨꯈ꯭ꯔꯦ꯫ ꯊꯧꯗꯣꯛ ꯑꯁꯤꯒꯤ ꯃꯇꯥꯡꯗ ꯑꯅꯥꯜ ꯂꯦꯟꯔꯨꯜ ꯇꯥꯡꯄꯤꯅ ꯊꯥꯗꯣꯔꯛꯄ ꯆꯦꯔꯣꯜ ꯑꯃꯅ ꯍꯥꯏ, ꯃꯇꯝ ꯁꯥꯡꯅ ꯑꯋꯥꯕ ꯃꯥꯌꯣꯛꯅꯗꯨꯅ ꯂꯥꯛꯂꯕ ꯃꯅꯤꯄꯨꯔꯗ ꯃꯇꯧ ꯑꯁꯨꯝꯅ ꯐꯨꯔꯨꯞ ꯑꯃꯒꯤ ꯂꯨꯆꯤꯡꯕ ꯑꯇꯝꯅꯅ ꯍꯥꯠꯅꯕ ꯍꯣꯠꯅꯔꯝꯕ ꯑꯃꯗꯤ ꯃꯍꯥꯛꯀꯤ ꯂꯣꯏꯅꯕꯤ ꯐꯥꯗꯨꯅ ꯄꯨꯈꯤꯕꯒꯤ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯐꯝ ꯊꯣꯛꯏ꯫ ꯏꯪ ꯇꯞꯅ ꯂꯩꯖꯕ ꯐꯨꯔꯨꯞ ꯑꯃꯗ ꯀꯥꯏꯍꯧꯕꯒꯤ ꯊꯧꯑꯣꯡ ꯑꯁꯤꯗ ꯂꯩꯉꯥꯛꯅ ꯑꯈꯟꯅꯕ ꯃꯤꯠꯌꯦꯡ ꯆꯪꯕꯒ ꯂꯣꯏꯅꯅ ꯐꯥꯈ꯭ꯔꯤꯕ ꯅꯨꯄꯤ ꯑꯗꯨ ꯑꯁꯣꯏ ꯑꯉꯥꯝ ꯌꯥꯎꯗꯅ ꯊꯥꯗꯣꯛꯍꯟꯅꯕ ꯃꯔꯤ ꯂꯩꯅꯕꯁꯤꯡꯅ ꯃꯊꯧ ꯇꯥꯕ ꯊꯕꯛ ꯄꯥꯏꯈꯠꯀꯗꯕꯅꯤ꯫ ꯊꯧꯗꯣꯛ ꯑꯗꯨꯗ ꯆꯦꯟꯅꯔꯤꯕ ꯃꯤꯑꯣꯏ ꯈꯨꯗꯛꯇ ꯐꯥꯕꯒ ꯂꯣꯏꯅꯅ ꯂꯣꯒꯤ ꯃꯇꯤꯛ ꯆꯥꯕ ꯑꯦꯛꯁꯟ ꯂꯧꯈꯠꯀꯗꯕꯅꯤ꯫ ꯔꯕꯥꯂꯣꯟ ꯚꯤꯂꯦꯖꯇ ꯀꯨꯀꯤ ꯈꯨꯠꯂꯥꯏ ꯄꯥꯏꯕꯁꯤꯡꯅ ꯑꯦꯇꯦꯛ ꯆꯠꯊꯔꯛꯈꯤꯕꯒꯤ ꯃꯇꯥꯡꯗ ꯃꯅꯨꯡ ꯃꯄꯥꯟ ꯐꯥꯎꯅ ꯎꯕ ꯏꯟꯚꯦꯁꯇꯤꯒꯦꯁꯟ ꯆꯠꯊꯗꯨꯅ ꯊꯧꯗꯣꯛ ꯑꯗꯨꯗ ꯆꯦꯟꯅꯕ ꯃꯤꯑꯣꯏꯁꯤꯡ ꯂꯣꯒꯤ ꯑꯣꯏꯕ ꯊꯕꯛ ꯊꯧꯔꯝꯁꯤꯡ ꯂꯧꯈꯠꯀꯗꯕꯅꯤ꯫ ꯀꯔꯤꯒꯨꯝꯕ ꯃꯔꯤ ꯂꯩꯅꯕ ꯑꯣꯊꯣꯔꯤꯇꯤꯁꯤꯡꯅ ꯍꯤꯔꯝ ꯑꯁꯤꯗ ꯊꯧꯁꯥꯗꯕ ꯊꯣꯛꯂꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯂꯩꯉꯥꯛꯅ ꯄꯨꯒꯗꯕꯅꯤ꯫ PDF 500 military ꯖꯨꯟꯇꯥꯗ ꯁꯔꯦꯟꯗꯔ ꯇꯧꯈ꯭ꯔꯦ꯫ ꯈꯨꯠꯂꯥꯏ ꯃꯇꯤꯛ ꯆꯥꯅ ꯄꯥꯏꯕ ꯄꯤꯄꯜꯁ ꯗꯤꯐꯦꯟꯁ ꯐꯣꯔꯁ, PDFꯀꯤ ꯐꯥꯏꯇꯔ 500 ꯔꯣꯝ ꯁꯔꯦꯟꯗꯔ ꯇꯧꯔꯛꯂꯦ ꯍꯥꯏꯅ ꯃ꯭ꯌꯥꯟꯃꯥꯔꯒꯤ ꯃꯤꯂꯤꯇꯔꯤ ꯖꯨꯟꯇꯥꯅ ꯐꯣꯡꯗꯣꯛꯈ꯭ꯔꯦ꯫ ꯀꯨꯝꯖꯥ 2021ꯗ ꯃꯤꯂꯤꯇꯔꯤ ꯀꯨ ꯇꯧꯗꯨꯅ ꯑꯣꯡ ꯁꯥꯟ ꯆꯨꯒꯤ ꯂꯩꯉꯥꯛ ꯏꯟꯊꯨꯈ꯭ꯔꯕ ꯃꯇꯨꯡꯗ ꯈꯨꯠꯂꯥꯏ ꯄꯥꯏꯕ ꯃꯤꯂꯤꯇꯦꯟꯠ ꯒ꯭ꯔꯨꯞꯁꯤꯡꯅ ꯖꯨꯟꯇꯥꯒꯤ ꯃꯥꯌꯣꯛꯇ ꯑꯀꯟꯕ ꯈꯣꯡꯖꯪ ꯆꯪꯁꯤꯟꯗꯨꯅ ꯂꯥꯛꯈꯤꯕꯅꯤ꯫ ꯇꯣꯉꯥꯟ ꯇꯣꯉꯥꯟꯕ ꯏꯊꯅꯤꯛ ꯒ꯭ꯔꯨꯞꯁꯤꯡ ꯄꯨꯟꯁꯤꯜꯂꯒ ꯃꯟꯗꯂꯦ ꯌꯥꯎꯅ ꯃꯔꯨꯑꯣꯏꯕ ꯃꯐꯝ ꯀꯌꯥꯗ ꯈꯨꯗꯨꯝ ꯆꯟꯕ ꯉꯝꯈꯤ꯫ ꯅꯥꯀꯜ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯗꯨꯅ ꯂꯥꯛꯈ꯭ꯔꯕ ꯃꯇꯨꯡꯗ PDFꯀꯤ ꯈꯨꯠꯂꯥꯏ ꯃꯇꯤꯛ ꯆꯥꯅ ꯄꯥꯏꯕ ꯐꯥꯏꯇꯔ 500 ꯔꯣꯝ ꯉꯔꯥꯡ ꯃꯤꯂꯤꯇꯔꯤ ꯖꯨꯟꯇꯥꯗ ꯆꯪꯖꯈꯤ ꯍꯥꯏꯅ AFPꯒꯤ ꯔꯤꯄꯣꯔꯠ ꯑꯃꯅ ꯐꯣꯡꯗꯣꯔꯛꯂꯤ꯫ ꯈꯨꯠꯂꯥꯏ ꯊꯥꯗꯣꯛꯇꯨꯅ ꯆꯪꯖꯔꯛꯂꯕ ꯃꯤꯑꯣꯏꯁꯤꯡ ꯑꯗꯨꯕꯨ ꯃ꯭ꯌꯥꯟꯃꯥꯔꯒꯤ ꯁꯦꯟꯇ꯭ꯔꯦꯜ ꯀꯃꯥꯟ ꯂꯨꯆꯤꯡꯂꯤꯕ ꯕ꯭ꯔꯤꯒꯦꯗꯤꯌꯔ ꯖꯦꯅꯦꯔꯦꯜ ꯑꯣꯡ ꯇꯦꯅ ꯑꯣꯛꯈꯤꯕꯒ ꯂꯣꯏꯅꯅ ꯎꯃꯪ ꯋꯥꯃꯪꯗ ꯈꯨꯠꯂꯥꯏ ꯄꯥꯏꯗꯨꯅ ꯂꯥꯟ ꯍꯧꯕꯅ ꯂꯩꯕꯥꯛ ꯑꯁꯤꯗ ꯏꯪ ꯇꯞꯄ ꯄꯨꯔꯛꯄ ꯉꯝꯂꯣꯏ ꯐꯣꯡꯗꯣꯛꯈꯤ꯫ ꯈꯨꯠꯂꯥꯏ ꯊꯥꯗꯣꯛꯇꯨꯅ ꯆꯪꯖꯔꯛꯂꯕ ꯐꯥꯏꯇꯔꯁꯤꯡ ꯑꯗꯨ PDFꯀꯤ ꯂꯣꯒꯣ ꯊꯦꯠꯄ ꯌꯨꯅꯤꯐꯣꯔꯝ ꯁꯦꯠꯂꯤ꯫ ꯆꯪꯖꯔꯛꯂꯕ ꯃꯤꯑꯣꯏ ꯑꯃꯅ AFPꯗ ꯍꯥꯏ, ꯃꯤꯂꯤꯇꯔꯤ ꯔꯤꯖꯤꯝ ꯄꯥꯝꯗꯕꯅ ꯃꯔꯝ ꯑꯣꯏꯔꯒ ꯈꯨꯠꯂꯥꯏ ꯄꯥꯏꯕꯒꯤ ꯂꯥꯟꯗꯥꯕꯒꯤ ꯏꯍꯧꯗ ꯁꯔꯨꯛ ꯌꯥꯔꯨꯔꯕꯁꯨ ꯃꯥꯏ ꯄꯥꯛꯀꯅꯤ ꯍꯥꯏꯕꯒꯤ ꯃꯃꯤ ꯎꯔꯛꯇꯕ ꯃꯔꯝꯅ ꯃꯍꯧꯁꯥꯒꯤ ꯄꯨꯟꯁꯤꯗ ꯑꯃꯨꯛ ꯍꯟꯖꯤꯟꯅꯕ ꯐꯤꯔꯦꯞ ꯂꯧꯔꯛꯄꯅꯤ ꯍꯥꯏꯅ ꯐꯣꯡꯗꯣꯛꯈꯤ꯫ ꯄꯨꯈꯥꯎ ꯇꯦꯔꯥꯄꯨꯔꯗ ꯀꯨꯀꯤꯅ ꯅꯣꯡꯃꯩ ꯔꯥꯎꯟ 10 ꯀꯥꯞꯂꯛꯈ꯭ꯔꯦ꯫ ꯉꯁꯤ ꯑꯌꯨꯛ ꯄꯨꯡ 10 ꯔꯣꯝ ꯇꯥꯕꯗ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯒꯤ ꯃꯅꯨꯡ ꯆꯟꯕ ꯄꯨꯈꯥꯎ ꯇꯦꯔꯥꯄꯨꯔ ꯑꯃꯁꯨꯡ ꯅꯍꯥꯔꯨꯞ ꯈꯨꯟꯒꯤ ꯆꯤꯡꯗ ꯈꯨꯟꯖꯥꯁꯤꯡꯅ ꯁꯤꯡ ꯌꯥꯟꯕ ꯆꯠꯄꯗ ꯀꯨꯀꯤꯁꯤꯡꯅ ꯅꯣꯡꯃꯩ ꯔꯥꯎꯟ 10 ꯔꯣꯝ ꯀꯥꯞꯇꯨꯅ ꯇꯥꯜꯂꯛꯈ꯭ꯔꯦ꯫ ꯑꯗꯨꯃꯛꯄꯨ ꯊꯧꯗꯣꯛ ꯑꯗꯨꯗ ꯈꯨꯟꯖꯥꯁꯤꯡ ꯑꯁꯣꯛ ꯑꯄꯟ ꯌꯥꯎꯈꯤꯗꯦ ꯍꯥꯏꯔꯤ꯫ USꯀꯤ F-35 fighter jet ꯑꯃ ꯀꯥꯞꯊꯔꯦ ꯍꯥꯏꯅ ꯏꯔꯥꯟꯅ ꯀ꯭ꯂꯦꯝ ꯇꯧꯈ꯭ꯔꯦ꯫ ꯏꯔꯥꯟꯅ ꯑꯦꯇꯦꯛ ꯆꯠꯊꯔꯛꯄꯗꯒꯤ ꯋꯦꯁ ꯑꯦꯁꯤꯌꯥꯗ ꯂꯩꯕ USꯀꯤ ꯑꯦꯌꯔ ꯕꯦꯁ ꯑꯃꯗ ꯑꯃꯦꯔꯤꯀꯥꯒꯤ F-35 fighter jet ꯑꯃ ꯏꯃꯔꯖꯦꯟꯁꯤ ꯂꯦꯟꯗꯤꯡ ꯇꯧꯈ꯭ꯔꯦ꯫ USꯀꯤ ꯁꯦꯟꯇ꯭ꯔꯦꯜ ꯀꯃꯥꯟꯒꯤ ꯀꯦꯞꯇꯦꯟ ꯇꯤꯝ ꯍꯥꯎꯀꯤꯟꯅ ꯍꯥꯏꯈꯤ, ꯏꯔꯥꯟꯗ ꯂꯥꯟꯗꯥꯕ ꯆꯠꯈꯤꯕ ꯐꯥꯏꯇꯔ ꯖꯦꯠ ꯑꯗꯨ ꯀꯔꯤꯒꯨꯝꯕ ꯃꯔꯝ ꯈꯔꯗꯒꯤ ꯇꯉꯥꯏ ꯐꯗꯅ ꯏꯃꯔꯖꯦꯟꯁꯤ ꯂꯦꯟꯗꯤꯡ ꯇꯧꯈꯤꯕꯅꯤ꯫ ꯑꯁꯣꯏ ꯑꯉꯥꯝ ꯌꯥꯎꯗꯅ ꯂꯦꯟꯗꯤꯡ ꯇꯧꯈꯤꯕ ꯇꯥꯔꯕꯁꯨ ꯀꯔꯤ ꯃꯔꯝꯒꯤ ꯏꯃꯔꯖꯦꯟꯁꯤ ꯂꯦꯟꯗꯤꯡ ꯇꯧꯈꯤꯕꯅꯣ ꯍꯥꯏꯕꯒꯤ ꯃꯇꯥꯡꯗ ꯏꯟꯚꯦꯁꯇꯤꯒꯦꯁꯟ ꯆꯠꯊꯕ ꯍꯧꯔꯦ꯫ ꯏꯔꯥꯟꯒꯤ ꯃꯥꯏꯀꯩꯗꯒꯤꯗꯤ USꯀꯤ ꯑꯦꯌꯔꯀ꯭ꯔꯥꯐ ꯑꯃ ꯃꯥꯏ ꯄꯥꯛꯅ ꯀꯥꯞꯊꯕ ꯉꯝꯂꯦ ꯍꯥꯏꯅ ꯀ꯭ꯂꯦꯝ ꯇꯧꯔꯤ꯫ US ꯑꯃꯁꯨꯡ ꯏꯖꯔꯦꯜꯅ ꯏꯔꯥꯟꯒꯤ ꯃꯊꯛꯇ ꯅꯣꯡꯊꯛꯇꯒꯤ ꯑꯦꯇꯦꯛ ꯆꯠꯊꯔꯤ꯫ ꯑꯃꯃꯝꯗ ꯗꯣꯂꯔ ꯃꯤꯂꯤꯌꯟ 100 ꯔꯣꯝ ꯄꯤꯕ F-35 fighter jet ꯑꯃ ꯃꯥꯏ ꯄꯥꯛꯅ ꯀꯥꯞꯊꯕ ꯉꯝꯈꯤꯕꯗꯨ ꯏꯔꯥꯟꯒꯤ ꯑꯣꯏꯅꯗꯤ ꯑꯆꯧꯕ ꯃꯥꯏ ꯄꯥꯛꯄ ꯑꯃꯅꯤ ꯍꯥꯏꯅ IRGCꯅ ꯐꯣꯡꯗꯣꯛꯈꯤ꯫ ꯔꯤꯄꯣꯔꯠ ꯑꯃꯅ ꯍꯥꯏ, ꯏꯔꯥꯟ ꯇꯝꯅ ꯄꯥꯏꯈꯤꯕ ꯐꯥꯏꯇꯔ ꯖꯦꯠ ꯑꯗꯨ ꯅꯣꯡꯉꯥꯜꯂꯝꯗꯥꯏ ꯄꯨꯡ 2ꯒ ꯃꯤꯅꯤꯠ 50 ꯇꯥꯕ ꯃꯇꯝꯗ ꯏꯔꯥꯟꯒꯤ ꯅꯣꯡꯊꯛꯇ ꯈꯨꯗꯣꯡꯊꯤꯕ ꯃꯥꯌꯣꯛꯅꯔꯛꯄꯗꯒꯤ ꯏꯃꯔꯖꯦꯟꯁꯤ ꯂꯦꯟꯗꯤꯡ ꯇꯧꯈꯤꯕꯅꯤ꯫ ꯃꯥꯔꯆ 28 ꯐꯥꯎꯕꯗ ꯋꯦꯁ ꯑꯦꯁꯤꯌꯥꯒꯤ ꯅꯣꯡꯊꯛ ꯂꯝꯕꯤꯗ ꯄ꯭ꯂꯦꯟ ꯄꯥꯏꯗꯅꯕ ꯈꯪꯍꯟꯈ꯭ꯔꯦ꯫ ꯃꯥꯔꯆ 28 ꯐꯥꯎꯕ ꯋꯦꯁ ꯑꯦꯁꯤꯌꯥꯒꯤ ꯅꯣꯡꯊꯛ ꯂꯝꯕꯤꯗ ꯄ꯭ꯂꯦꯟ ꯄꯥꯏꯗꯅꯕ ꯈꯪꯍꯟꯈ꯭ꯔꯦ꯫ US ꯑꯃꯁꯨꯡ ꯏꯖꯔꯦꯜꯒ ꯈꯨꯠꯁꯝꯅꯔꯒ ꯏꯔꯥꯟꯒꯤ ꯃꯊꯛꯇ ꯆꯠꯊꯔꯤꯕ ꯂꯥꯟ ꯀꯟꯈꯠꯂꯛꯄꯗꯒꯤ Director General of Civil Aviation, DGCAꯅ ꯃꯥꯔꯆ 28 ꯐꯥꯎꯕ ꯋꯦꯁ ꯑꯦꯁꯤꯌꯥꯒꯤ ꯅꯣꯡꯊꯛ ꯂꯝꯕꯤꯗ ꯄ꯭ꯂꯦꯟ ꯑꯃꯠꯇ ꯄꯥꯏꯗꯅꯕ ꯈꯪꯍꯟꯈ꯭ꯔꯦ꯫ ꯈ꯭ꯋꯥꯏꯗꯒꯤ ꯏꯅꯧ ꯅꯧꯅ ꯊꯣꯛꯂꯛꯄ ꯑꯦꯗꯚꯥꯏꯖꯔꯤ ꯑꯃꯗ DGCAꯅ ꯍꯥꯏꯈꯤ, ꯏꯟꯗꯤꯌꯥꯒꯤ ꯄ꯭ꯂꯦꯟꯁꯤꯡꯅ ꯃꯤꯗꯜ ꯏꯁ ꯑꯃꯁꯨꯡ ꯄꯔꯁꯤꯌꯥꯟ ꯒꯜꯐꯀꯤ ꯃꯔꯨꯑꯣꯏꯕ ꯅꯣꯡꯊꯛ ꯂꯝꯕꯤ 11ꯗ ꯄꯥꯏꯔꯣꯏꯗꯕꯅꯤ꯫ ꯃꯔꯨꯑꯣꯏꯅ ꯁꯥꯎꯗꯤ ꯑꯔꯥꯕꯤꯌꯥ, ꯌꯨꯅꯥꯏꯇꯦꯗ ꯑꯔꯕ ꯏꯃꯤꯔꯦꯠ, ꯀꯇꯥꯔ, ꯕꯦꯍꯔꯥꯟ, ꯑꯣꯃꯥꯟ ꯑꯃꯁꯨꯡ ꯖꯣꯔꯗꯥꯟꯒꯤ ꯅꯣꯡꯊꯛ ꯂꯝꯕꯤꯁꯤꯡꯗ ꯄ꯭ꯂꯦꯟ ꯄꯥꯏꯔꯣꯏꯗꯕꯅꯤ꯫ US ꯑꯃꯁꯨꯡ ꯏꯖꯔꯦꯜꯒꯤ ꯃꯤꯂꯤꯇꯔꯤꯅ ꯏꯔꯥꯟꯒꯤ ꯃꯔꯨꯑꯣꯏꯕ ꯃꯐꯝꯁꯤꯡꯗ ꯑꯀꯟꯕ ꯃꯑꯣꯡꯗ ꯑꯦꯇꯦꯛ ꯆꯠꯊꯔꯛꯄꯒ ꯂꯣꯏꯅꯅ ꯁꯤꯚꯤꯜ ꯑꯦꯚꯤꯌꯦꯁꯟꯗ ꯆꯥꯎꯅ ꯈꯨꯗꯣꯡꯊꯤꯅꯤꯡꯉꯥꯏ ꯑꯣꯏꯕ ꯋꯥꯐꯝ ꯃꯥꯌꯣꯛꯅꯔꯛꯈꯤ꯫ ꯃꯤꯆꯝ ꯇꯣꯡꯕ ꯑꯦꯌꯔꯀ꯭ꯔꯥꯐꯁꯤꯡꯕꯨ ꯂꯥꯟꯒꯤ ꯄ꯭ꯂꯦꯟ ꯑꯣꯏꯔꯤꯕꯣꯏ ꯅꯤꯡꯗꯨꯅ ꯅꯥꯀꯜ ꯑꯅꯤꯒꯤ ꯃꯔꯛꯇ ꯑꯃꯅ ꯅꯠꯇ꯭ꯔꯒ ꯑꯃꯅ ꯃꯤꯁꯥꯏꯜ ꯀꯥꯞꯁꯤꯜꯂꯛꯇꯨꯅ ꯑꯦꯇꯦꯛ ꯆꯠꯊꯔꯛꯄ ꯌꯥꯏ꯫ ꯑꯦꯌꯔꯀ꯭ꯔꯥꯐ ꯈꯨꯗꯤꯡꯃꯛ ꯈꯨꯗꯣꯡꯊꯤꯅꯤꯡꯉꯥꯏ ꯑꯣꯏꯕ ꯃꯐꯝꯗ ꯄꯦꯁꯦꯟꯖꯔ ꯁꯥꯔꯚꯤꯁ ꯇꯧꯔꯣꯏꯗꯕꯅꯤ ꯍꯥꯏꯔꯤ꯫